Hꯧzik Bijoy Govindada usop laki. Fazabana mafamsidi kufaza ama tawi. Mi yam katnaba male usopsing asise. Mi yam thi katnai. Sida akhoi group ayam am leire. Ije thoinudi. Sina akhoi che hanni khoi maga. Nang na sak du di. Ore ore. Ko tom thang ko be ma. Mi yame usop mi yame sibok talak katoba miyam watli. Sabagidi horen hapado ngamgadra ngamoidra dudi khangde. Yenge. Lại xem tôi nằm ghế. Ay jangan lupa dulu. Kau ya ID, ya lah oh. Blok number kau dah bani. Wangang oh. Hai tok selalu oh. Mah, taleng ona. Ayah kan nari lo nang kisah. Aduh deh hai tok lo. Cinta hai ke tu bani. Khoi usop lại ini hai cái rồi. Ma, ngai em lấy mà lấy pukhi se. Ngai nằm mà kẹt co. Ma ngai mèm xinh không? Nga gì khía mà nè. Yên bố bố phân là bùn đồ ngài nga mẹ. Horen चाबगी दो नंबर यादी नमके यादगदी पाई लेते चारी में नंबर दी नुआई तबने ना रुखंग दे येंगे आई मसक उतरी बनी वीडियो से नमसी वीडियो ना मारा lôi để mai cái thực cho này
ꯃꯌꯥꯡ ꯀꯪꯗ꯭ꯔꯦ ꯑꯩꯁꯦ ꯅꯣꯏꯕꯗ ꯂꯣꯏꯔꯦ ꯑꯩ ꯊꯥ ꯂꯥꯎꯔꯦ ꯑꯁꯦꯡꯀꯤ ꯅꯣꯏ ꯌꯥꯝ ꯇꯧꯔꯦ ꯍꯥꯏꯕ ꯀꯃꯟ ꯂꯥꯛꯃꯟꯗꯅ ꯀꯩꯅꯣꯝ ꯇꯧꯔꯦ ꯑꯁꯦꯡꯀꯤ ꯌꯦꯡ ꯉꯝꯗꯕ ꯑꯃ ꯄꯣꯛꯑꯦ ꯍꯥꯏꯕ ꯆꯦ ꯊꯣꯏꯂꯨ ꯑꯩꯁꯦ ꯅꯣꯏꯔꯗ꯭ꯔꯥ ꯌꯥꯝꯅ ꯕꯤꯀꯥꯔ ꯑꯃ ꯀꯥꯔꯦ ꯕꯪꯕꯪ ꯂꯥꯎꯔꯦ ꯍꯥꯏꯕ ꯌꯣꯒ ꯆꯠꯆꯔ ꯏꯁꯥ ꯅꯣꯏꯔꯕ ꯀꯩꯅꯣꯝ ꯇꯧꯔꯦ ꯑꯩ ꯏꯆꯥ ꯃꯔꯩ ꯑꯃ ꯇꯧꯔꯤ ꯁꯣꯝꯗ ꯑꯩ ꯏꯆꯥ ꯅꯨꯄꯥ ꯑꯃ ꯃꯔꯩ ꯌꯥꯝ ꯀꯟꯅ ꯇꯧꯔꯤ ꯗꯨꯔꯨꯃꯨꯁ ꯃꯥꯁꯦ ꯐꯣꯟ ꯄꯤꯔꯛꯑꯣꯅ ꯃꯔꯩ ꯇꯧꯔꯤꯅꯦꯕ ꯑꯩꯉꯣꯟꯗ ꯑꯩꯅ ꯄꯤꯗꯕꯒꯤ ꯃꯥ ꯁꯥꯎꯔꯤꯕ ꯏꯃꯥ ꯍꯦꯔꯣ ꯌꯥꯝ ꯃꯥꯜꯂꯦ ꯍꯧꯖꯤꯛꯀꯤꯗꯣ ꯑꯝꯀ ꯌꯦꯡꯉꯛꯑꯣ ꯍꯦꯔꯣ ꯃꯥꯜꯂꯦ ꯑꯝꯀ ꯌꯦꯡꯉꯛꯑꯣ ꯑꯝꯀ ꯌꯦꯡꯉꯛꯑꯣ ꯌꯥꯏ ꯂꯥꯛꯑꯣ ꯁꯤ ꯂꯥꯛꯑꯣ ꯚꯤꯗꯤꯑꯣ ꯅꯝꯃꯦ ꯅꯪ ꯄꯣꯝꯃꯤꯔꯣ ꯑꯣ ꯐꯔꯦ ꯑꯩꯒ ꯈꯠꯅꯔꯗꯤ ꯅꯪ ꯑꯩꯒ ꯈꯠꯅꯔꯕꯣ ꯐꯔꯦ ꯑꯩꯒ ꯌꯥꯏꯒ ꯈꯠꯅꯈ꯭ꯔꯦ ꯃꯄꯥꯅꯤꯒꯤ ꯀꯩꯅꯣꯒꯤ ꯔꯥꯈꯤ ꯄꯨꯟꯕꯩꯗꯣ ꯅꯣꯏ ꯊꯥꯕ ꯉꯔꯥꯡ ꯅꯣꯏ ꯃꯥꯏ ꯐꯣꯟꯗꯁꯨ ꯊꯥ ꯌꯥꯕ꯭ꯔꯣ ꯌꯥꯏ ꯂꯣꯏꯅꯃꯛ ꯁꯤꯅ ꯑꯩꯒꯤ ꯏꯆꯥꯅꯨꯄꯤ ꯑꯇꯣꯝꯕꯤ ꯍꯥꯏ ꯃꯌꯥꯝ ꯍꯥꯏꯔꯣ ꯆꯤꯟꯗ ꯍꯥꯏꯌꯣ ꯍꯥꯏ ꯃꯌꯥꯝ ꯀꯟꯅ ꯍꯥꯏꯌꯣ ꯔꯥꯈꯤ ꯄꯨꯟꯕꯤꯗꯣ ꯗꯗꯥꯁꯦ ꯐꯨꯗꯣꯏꯅꯦ ꯍꯧꯖꯤꯛ ꯑꯔꯥꯇꯤ ꯇꯧꯗꯣꯏꯔꯣ ꯑꯣ ꯑꯩ ꯏꯆꯥꯅꯨꯄꯤ ꯑꯇꯣꯝꯕꯤꯅꯤ ꯁꯤꯅ ꯌꯥꯏ ꯀꯧꯏ ꯌꯥꯏ ꯀꯧꯏꯀꯣ ꯌꯥꯏ ꯅꯠꯇꯕ ꯑꯃꯗꯣ ꯀꯩꯕ ꯌꯥꯏꯐꯕꯤꯁꯨ ꯀꯧꯏ ꯆꯥꯛ ꯍꯥꯞꯄ ꯍꯧꯔꯦ ꯍꯧꯖꯤꯛ ꯑꯩ ꯍꯧꯖꯤꯛ ꯆꯥꯕ ꯂꯣꯏꯔꯦ ꯑꯩꯒꯤ ꯄꯨꯈꯝꯁꯦ ꯂꯣꯏꯔꯦꯍꯦ ꯑꯩꯈꯣꯏ ꯄꯔꯦꯡꯒꯤꯁꯨ ꯂꯣꯏꯁꯟꯅꯔꯛꯑꯦ ꯆꯥꯕ ꯑꯩꯈꯣꯏ ꯄꯔꯦꯡꯒꯤꯁꯨ ꯂꯣꯏꯁꯟꯅꯔꯛꯑꯦ ꯍꯥꯏꯔꯅꯦ ꯑꯩ ꯄꯨꯈꯝꯁꯤꯗꯤ ꯀꯅꯥꯅ ꯂꯥꯛꯑ ꯅꯩꯔꯤꯅꯣ ꯍꯥꯏꯔꯅꯤ ꯃꯣꯠꯃꯟꯒꯔꯦ ꯃꯤ ꯊꯣꯛꯂꯛꯏ ꯃꯌꯥꯝꯁꯦ ꯌꯦꯡꯉꯣ ꯃꯔꯤ ꯊꯣꯛꯅꯔꯦ ꯑꯩꯈꯣꯏ ꯊꯤꯜꯂꯝꯃꯣ ꯈꯔ ꯍꯥꯞꯇ꯭ꯔꯁꯨ ꯌꯥꯔꯦꯅ ꯑꯩꯈꯣꯏ ꯊꯤꯟꯒꯗꯕ ꯑꯩ ꯏꯆꯥꯅꯨꯄꯥ ꯆꯥꯛ ꯌꯥꯝ ꯆꯥꯔꯛꯄꯩ ꯄꯨꯛ ꯄꯣꯛꯈꯥꯏꯗꯣꯔꯛꯑꯦ ꯍꯧꯖꯤꯛ ꯅꯪ ꯍꯥꯄꯝꯕ ꯂꯣꯏ ꯆꯥꯊꯣꯛꯄꯤꯅꯤꯅꯦ ꯍꯩꯗꯤ ꯍꯥꯄꯝꯗꯦꯔ ꯇꯨꯝꯒꯤꯅꯤꯅ ꯍꯥꯄꯝꯗꯦꯅꯦ ꯅꯪꯒꯤꯗꯣ ꯅꯪꯒꯤ ꯍꯩꯗꯣ ꯑꯩ ꯁꯨꯃꯥꯏꯅ ꯇꯧꯕꯅꯦ ꯑꯩꯗꯤ ꯑꯩꯅꯗꯤ ꯈꯨꯖꯥ ꯀꯔꯤꯅꯣ ꯍꯩꯗꯨꯅꯒ ꯏꯟꯖꯥꯡ ꯍꯥꯎꯕ꯭ꯔꯥꯅꯦ ꯑꯩꯗꯤ ꯍꯥꯎꯕ ꯀꯌꯥ ꯌꯧꯗꯦ ꯌꯥꯝ ꯍꯥꯎꯕꯗꯤ ꯑꯣꯏꯗꯦ ꯑꯩꯗꯤ ꯃꯔꯣꯏ ꯊꯣꯡꯕꯒꯤ ꯃꯣꯔꯣꯛ ꯈꯨꯖꯥꯗꯨꯅ ꯀꯩꯅꯣ ꯊꯨꯝꯅ ꯆꯝꯃꯦ ꯑꯗꯨꯒ ꯌꯣꯡꯆꯥꯛ ꯃꯔꯨ ꯀꯥꯗꯤ ꯍꯥꯞꯄꯤꯌꯦ ꯑꯩꯗꯤ ꯊꯨꯝꯗꯤ ꯌꯥꯝ ꯆꯝꯃꯦ ꯑꯗꯨꯅ ꯔꯥꯝꯖꯤ ꯕꯥꯕꯨꯒꯤꯗꯤ ꯁꯨꯡꯍꯥꯎ ꯍꯦꯛ ꯍꯥꯎꯇ꯭ꯔꯦ ꯄꯀꯧꯔꯥꯗꯨꯗꯤ ꯂꯥꯟꯕ ꯂꯣꯏꯕꯅꯤ ꯕꯣꯔꯥ ꯑꯇꯥꯎꯕꯗꯨꯗ ꯑꯩ ꯑꯗꯨꯝ ꯆꯥꯔꯦ ꯍꯜꯂꯛꯄꯒꯤ ꯐꯤꯔꯣꯜ ꯍꯣꯡꯗꯣꯛꯑꯦ ꯂꯣꯏꯔꯦ ꯋꯥꯏꯀꯣ ꯎꯁꯣꯞ ꯆꯥꯕꯁꯤ ꯋꯥꯕꯖꯥꯠꯅꯤ ꯁꯥꯊꯤꯅ ꯅꯨꯡꯁꯥꯒ ꯁꯥꯔꯦ ꯑꯗꯨꯅꯅꯤ ꯋꯥꯔꯤꯁꯦ ꯅꯨꯡꯁꯥ ꯁꯥꯗꯗꯤ ꯑꯃꯨꯛ ꯈꯔ ꯐꯕ ꯅꯨꯡꯁꯥꯒ ꯁꯥꯕꯅꯤꯅ ꯌꯥꯝ ꯋꯥꯏ ꯍꯥꯏꯕ ꯁꯥꯊꯤꯅ ꯁꯥꯏꯍꯦ ꯑꯗꯨ ꯑꯣꯏꯇꯥꯔꯗꯤ ꯃꯇꯥꯡ ꯑꯁꯤꯗ ꯕ꯭ꯂꯣꯛ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯌꯦꯡꯃꯤꯟꯅꯔꯁꯤꯀꯣ ꯃꯌꯥꯝ ꯕꯥꯏ ꯕꯥꯏ